ꯆꯨꯔꯆꯥꯟꯄꯨꯔꯗꯒꯤ ꯀꯣꯏꯕ ꯂꯥꯛꯄ ꯅꯍꯥ ꯑꯅꯤ ꯉꯁꯤ ꯅꯨꯃꯤꯗꯥꯡ ꯋꯥꯏꯔꯝ ꯈꯨꯒꯥ ꯗꯥꯝꯗ ꯂꯨꯞꯈ꯭ꯔꯦ꯫ ꯃꯈꯣꯏ ꯑꯅꯤ ꯍꯤ ꯂꯥꯛꯄꯗ ꯂꯨꯞꯄ ꯑꯣꯏꯒꯅꯤ ꯍꯥꯏꯅ ꯊꯥꯖꯅꯔꯤ꯫ ꯃꯐꯝ ꯑꯗꯨꯗꯒꯤ ꯐꯪꯕ ꯄꯥꯎꯅ ꯍꯥꯏ ꯂꯩꯈꯤꯗ꯭ꯔꯕ ꯃꯤꯑꯣꯏ ꯑꯅꯤ ꯑꯗꯨ ꯑꯃꯅ ꯆꯨꯔꯆꯥꯟꯄꯨꯔꯒꯤ ꯖꯣꯃꯤ ꯀꯣꯂꯣꯅꯤꯗꯒꯤ ꯂꯝꯃꯨ ꯋꯥꯡꯁꯥꯡ ꯑꯄꯣꯛꯄꯒꯤ ꯃꯤꯡ ꯖꯥꯝꯈꯥꯟꯊꯥꯡ ꯑꯃꯁꯨꯡ ꯑꯇꯣꯞꯄ ꯑꯃꯗꯨꯅ ꯂꯥꯟꯃꯤꯟ ꯂꯥꯟ ꯑꯄꯣꯛꯄꯒꯤ ꯃꯤꯡ ꯄꯥꯎꯄꯨ ꯀꯧꯏ꯫ ꯃꯈꯣꯏ ꯑꯅꯤ ꯉꯁꯤ ꯅꯨꯃꯤꯗꯥꯡ ꯋꯥꯏꯔꯝ ꯄꯨꯡ 4:40 ꯇꯥꯕꯗ ꯂꯨꯞꯈꯤꯕꯅꯤ꯫ JYO ꯖꯦꯅꯔꯦꯜ ꯍꯦꯗꯀ꯭ꯋꯥꯔꯇꯔꯒꯤ ꯊꯧꯃꯤꯁꯤꯡꯅ ꯕꯣꯗꯤ ꯑꯗꯨ ꯐꯪꯅꯅꯕ ꯊꯤ ꯍꯨꯝꯕꯒꯤ ꯊꯕꯛ ꯆꯠꯊꯔꯤ ꯑꯗꯨꯕꯨ ꯉꯁꯤ ꯅꯨꯃꯤꯗꯥꯡ ꯋꯥꯏꯔꯝ ꯐꯥꯎꯕꯗꯤ ꯐꯪꯕꯒꯤ ꯄꯥꯎ ꯂꯩꯇ꯭ꯔꯤ꯫ ꯍꯥꯏꯔꯤꯕ ꯑꯁꯤꯒꯨꯝꯕ ꯊꯧꯗꯣꯛꯁꯤꯡ ꯑꯁꯤ ꯊꯣꯛꯇꯅꯕ ꯌꯥꯔꯤꯕ ꯃꯈꯩ ꯃꯌꯥꯝ ꯄꯨꯝꯅꯃꯛꯅ ꯀꯣꯏꯕ ꯆꯠꯄꯗ ꯆꯦꯛꯁꯤꯟꯕꯤꯌꯨ꯫